ꯄꯥꯎꯁꯤꯡ ꯄꯤꯖꯔꯤ꯫ ꯃꯅꯤꯄꯨꯔꯒꯤ ꯏꯔꯥꯡꯅ ꯃꯔꯝ ꯑꯣꯏꯗꯨꯅ ꯂꯥꯟꯖꯦꯟꯅꯔꯨꯔꯕ ꯏꯃꯨꯡ 120ꯒꯤ ꯃꯤꯑꯣꯏ 460 ꯉꯔꯥꯡꯗꯒꯤ ꯍꯧꯅ ꯃꯅꯤꯄꯨꯔ ꯂꯩꯉꯥꯛꯅ ꯁꯦꯝꯒꯠꯄ ꯂꯥꯡꯒꯣꯜ ꯒꯦꯝ ꯚꯤꯂꯦꯖꯇ ꯂꯩꯕ ꯍꯥꯎꯁꯤꯡ ꯀꯝꯄ꯭ꯂꯦꯛꯁꯇ ꯍꯣꯡꯖꯤꯟꯅꯕ ꯍꯧꯈ꯭ꯔꯦ꯫ ꯁꯦꯀ꯭ꯌꯨꯔꯤꯇꯤ ꯐꯣꯔꯁꯅ ꯆꯤꯡ ꯑꯃꯗꯤ ꯇꯝꯒꯤ ꯃꯐꯝ ꯀꯌꯥꯗ ꯊꯤꯕ ꯍꯨꯝꯕꯒꯤ ꯊꯕꯛ ꯆꯠꯊꯕꯗ ꯌꯥꯝꯂꯕ ꯈꯨꯠꯁꯨ ꯈꯨꯠꯂꯥꯏ ꯀꯌꯥ ꯐꯥꯒꯠꯄ ꯉꯝꯈ꯭ꯔꯦ꯫ ꯑꯃꯗꯤ ꯃꯣꯏꯔꯥꯡ ꯄꯨꯂꯤꯁ ꯁ꯭ꯇꯦꯁꯟꯒꯤ ꯃꯅꯨꯡ ꯆꯟꯕ ꯁꯦꯟꯗ꯭ꯔꯥ ꯂꯝꯕꯤꯗ ꯑꯦꯛꯁꯤꯗꯦꯟꯠ ꯊꯣꯛꯄꯗꯒꯤ ꯀꯥꯔ ꯑꯃ ꯂꯣꯛꯇꯥꯛ ꯄꯥꯠꯇ ꯊꯧꯗꯈꯤꯕꯗꯒꯤ ꯊꯧꯗꯣꯛꯇ ꯃꯤꯑꯣꯏ ꯑꯅꯤ ꯂꯩꯈꯤꯗ꯭ꯔꯦ, ꯑꯅꯤ ꯑꯃꯅ ꯑꯁꯣꯛ ꯑꯄꯟ ꯅꯪꯈ꯭ꯔꯦ꯫ ꯑꯥꯏꯁꯀꯣꯝ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯃꯤꯌꯥꯝꯗ ꯄꯥꯎ ꯄꯤꯖꯔꯤꯕꯤ ꯑꯩꯍꯥꯛ ꯔꯨꯛꯁꯥꯅꯥ ꯁꯔꯕꯤꯟꯅꯤ꯫ ꯄꯥꯎ ꯃꯆꯥ ꯈꯥꯏꯅ ꯄꯤꯖꯔꯤ꯫ ꯀꯥꯡꯂꯨꯞ ꯑꯅꯤꯒꯤ ꯃꯔꯛꯇ ꯃꯤꯁꯤ ꯃꯤꯅꯥ ꯍꯦꯛ ꯊꯣꯛꯂꯛꯈꯤꯕꯗꯒꯤ ꯂꯥꯟꯖꯦꯟꯅꯗꯨꯅ ꯂꯩꯐꯝ ꯂꯩꯇꯅ ꯂꯩꯔꯛꯂꯤꯕ ꯃꯤꯌꯥꯝꯕꯨ ꯂꯩꯐꯝ ꯄꯤꯅꯕ ꯂꯩꯔꯤꯕ ꯂꯩꯉꯥꯛ ꯑꯁꯤꯅ ꯂꯧꯈꯠꯂꯛꯂꯤꯕ ꯈꯣꯡꯊꯥꯡ ꯑꯃꯒꯤ ꯃꯇꯨꯡ ꯏꯟꯅ ꯃꯇꯝ ꯈꯔ ꯂꯥꯟꯖꯦꯟꯅꯗꯨꯅ ꯂꯩꯔꯛꯂꯕ, ꯍꯥꯏꯕꯗꯤ ꯏꯟꯇꯔꯅꯦꯜꯂꯤ ꯗꯤꯁꯄ꯭ꯂꯦꯁ ꯄꯔꯁꯟꯁꯤꯡ ꯍꯧꯖꯤꯛ ꯂꯥꯡꯒꯣꯜꯒꯤ ꯅꯦꯁꯅꯦꯜ ꯒꯦꯝ ꯚꯤꯂꯦꯖꯇ ꯅꯧꯅ ꯁꯥꯕ ꯍꯥꯎꯁꯤꯡ ꯀꯝꯄ꯭ꯂꯦꯛꯁꯇ ꯍꯣꯡꯖꯤꯟꯅꯔꯛꯄ ꯍꯧꯔꯦ ꯍꯥꯏꯅ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏꯔꯤ꯫ ꯁꯣꯁꯤꯌꯦꯜ ꯃꯤꯗꯤꯌꯥꯗ ꯃꯍꯥꯛꯅ ꯊꯥꯒꯠꯂꯛꯄ ꯋꯥꯔꯣꯜ ꯑꯃꯗ ꯆꯤꯐ ꯃꯤꯅꯤꯁꯇꯔꯅ ꯍꯥꯏ, ꯍꯥꯏꯔꯤꯕ ꯍꯥꯎꯁꯤꯡ ꯀꯝꯄ꯭ꯂꯦꯛꯁ ꯑꯁꯤꯗ ꯏꯃꯨꯡ 120ꯒꯤ ꯃꯤꯑꯣꯏ 460 ꯂꯥꯛꯇꯨꯅ ꯂꯩꯕ ꯍꯧꯔꯔꯦ꯫ ꯍꯥꯏꯔꯤꯕ ꯃꯤꯑꯣꯏꯁꯤꯡ ꯑꯁꯤ ꯃꯣꯔꯦ, ꯆꯨꯔꯆꯥꯟꯄꯨꯔ ꯑꯃꯗꯤ ꯐꯕꯥꯛꯆꯥꯎꯗꯒꯤ ꯃꯌꯨꯝ ꯃꯥꯏꯀꯩ ꯂꯩꯇꯕꯗꯒꯤ ꯂꯥꯟꯖꯦꯟꯅꯗꯨꯅ ꯂꯩꯔꯛꯈꯤꯕꯅꯤ ꯉꯥꯛꯇꯅꯤ꯫ ꯃꯈꯥ ꯇꯥꯅ ꯄꯥꯜꯂꯤꯕ ꯂꯩꯉꯥꯛ ꯑꯁꯤꯅ ꯂꯥꯟꯖꯦꯟꯅꯗꯨꯅ ꯂꯩꯐꯝ ꯂꯩꯇꯅ ꯂꯩꯔꯤꯕ ꯃꯤꯌꯥꯝ ꯑꯁꯤꯒꯤ ꯉꯥꯛꯂꯧꯒꯤ ꯊꯕꯛꯁꯤꯡ ꯃꯈꯥ ꯇꯥꯅ ꯂꯦꯞꯄ ꯂꯩꯇꯅ ꯄꯥꯏꯈꯠꯈꯤꯒꯅꯤ ꯍꯥꯏꯔꯤ꯫ ꯃꯅꯤꯄꯨꯔꯗ ꯂꯩꯔꯤꯕ ꯇꯣꯉꯥꯟ ꯇꯣꯉꯥꯟꯕ ꯁꯦꯀ꯭ꯌꯨꯔꯤꯇꯤ ꯐꯣꯔꯁꯁꯤꯡꯅ ꯉꯔꯥꯡ ꯇꯣꯉꯥꯟ ꯇꯣꯉꯥꯟꯕ ꯗꯤꯁꯇ꯭ꯔꯤꯛꯁꯤꯡꯗ ꯊꯤꯕ ꯍꯨꯝꯕꯒꯤ ꯊꯕꯛ ꯆꯠꯊꯕꯗ ꯃꯤꯑꯣꯏ ꯑꯃ ꯌꯥꯎꯅ ꯌꯥꯝꯂꯕ ꯈꯨꯠꯁꯨ ꯈꯨꯠꯂꯥꯏ ꯀꯌꯥ ꯃꯔꯨꯝ ꯐꯥꯒꯠꯄ ꯉꯝꯈ꯭ꯔꯦ꯫ ꯊꯧꯕꯥꯜ ꯗꯤꯁꯇ꯭ꯔꯤꯛꯀꯤ B ꯐꯥꯏꯅꯣꯝ ꯚꯤꯂꯦꯖꯇꯒꯤ ꯉꯔꯥꯡ ꯁꯦꯀ꯭ꯌꯨꯔꯤꯇꯤ ꯐꯣꯔꯁꯅ ꯃꯦꯒꯥꯖꯤꯟꯒ ꯀꯣꯟꯅꯅ 9mmꯒꯤ SMG ꯀꯥꯔꯕꯥꯏꯟ ꯑꯃ, ꯄꯝꯄꯤ ꯒꯟ ꯑꯃ, SMG ꯀꯥꯔꯕꯥꯏꯟꯒꯤ ꯃꯦꯒꯥꯖꯤꯟ ꯑꯅꯤ, 36 ꯍꯦꯟ ꯒ꯭ꯔꯦꯅꯦꯗ ꯑꯃ, ꯑꯥꯔꯃꯤꯡ ꯔꯤꯡ ꯑꯃ, ꯅꯣꯡꯃꯩ ꯃꯔꯨ 13, ꯗꯤꯇꯣꯅꯦꯇꯔ ꯑꯃ, ꯇꯤꯌꯔ ꯁ꯭ꯃꯣꯛ ꯁꯦꯜ ꯑꯅꯤ, ꯗꯥꯏ ꯃꯥꯔꯀꯔ ꯒ꯭ꯔꯦꯅꯦꯗ ꯑꯃ, 38mmꯒꯤ ꯔꯕꯔ ꯕꯨꯂꯦꯠꯀ ꯀꯣꯟꯅꯅ ꯑꯦꯟꯇꯤ ꯔꯥꯏꯌꯠ ꯑꯃ, ꯕꯣꯐꯦꯡꯒꯤ ꯔꯦꯗꯤꯑꯣ ꯁꯦꯠ ꯑꯅꯤ ꯐꯥꯒꯠꯈꯤ ꯍꯥꯏꯔꯤ꯫ ꯅꯥꯀꯜ ꯑꯃꯔꯣꯝꯗ, ꯏꯝꯐꯥꯜ ꯏꯁ ꯗꯤꯁꯇ꯭ꯔꯤꯛꯀꯤ ꯂꯩꯔꯣꯡ ꯕꯥꯏꯐꯥꯏ ꯈꯨꯜꯗꯒꯤ ꯍꯦꯟ ꯒ꯭ꯔꯦꯅꯦꯗ ꯃꯔꯤ, ꯗꯤꯇꯣꯅꯦꯇꯔ ꯑꯃ, 9mmꯒꯤ ꯄꯤꯁꯇꯣꯜ ꯑꯃ, .32ꯒꯤ ꯄꯤꯁꯇꯣꯜ ꯑꯃ, ꯋꯥꯌꯔꯂꯦꯁ ꯔꯦꯗꯤꯑꯣ ꯁꯦꯠ ꯑꯃ, ꯅꯣꯡꯃꯩ ꯃꯔꯨ 30, ꯕꯣꯝꯒꯤ ꯃꯆꯥꯛ ꯀꯤꯂꯣꯒ꯭ꯔꯥꯝ 2.5, ꯃꯦꯒꯥꯖꯤꯟ ꯌꯥꯎꯗꯕ 303 ꯔꯥꯏꯐꯜ ꯑꯃ, ꯏꯟꯆ 2ꯒꯤ ꯃꯣꯔꯇꯔ ꯑꯃ, 12 ꯕꯣꯔꯒꯤ ꯗꯕꯜ ꯕꯦꯔꯦꯜ ꯑꯃ ꯌꯥꯎꯅ ꯐꯥꯒꯠꯈꯤ꯫ ꯁꯦꯀ꯭ꯌꯨꯔꯤꯇꯤ ꯐꯣꯔꯁꯅ ꯆꯥꯟꯗꯦꯜ ꯗꯤꯁꯇ꯭ꯔꯤꯛꯀꯤ ꯁꯣꯡꯈꯣꯝ ꯑꯃꯗꯤ ꯒꯨꯟꯖꯤꯜꯗꯒꯤ 9mmꯒꯤ MK2 automatic rifle ꯑꯃ, ꯀꯥꯞꯄ ꯌꯥꯔꯤꯕ ꯃꯔꯨ ꯇꯔꯦꯠ, ꯂꯣꯀꯦꯜ ꯃꯦꯗ ꯃꯣꯔꯇꯥꯔ ꯄꯣꯝꯄꯤ ꯑꯍꯨꯝ, ꯁꯤꯡꯒꯜ ꯕꯦꯔꯦꯜ ꯅꯣꯡꯃꯩ ꯑꯃ, ꯕꯣꯐꯦꯡꯒꯤ ꯔꯦꯗꯤꯑꯣ ꯁꯦꯠ ꯑꯃꯒꯁꯨ ꯐꯥꯒꯠꯈꯤ ꯍꯥꯏꯔꯤ꯫ ꯅꯥꯀꯜ ꯑꯃꯗꯅ ꯁꯦꯅꯥꯄꯇꯤ ꯗꯤꯁꯇ꯭ꯔꯤꯛꯀꯤ T ꯈꯨꯂꯦꯟ ꯅꯥꯀꯥ ꯆꯦꯛ ꯄꯣꯁꯇꯒꯤ ꯂꯨꯡꯖꯅꯥꯡ ꯊꯤꯎꯃꯥꯏ ꯀꯧꯕ ꯃꯤꯑꯣꯏ ꯑꯃꯗꯒꯤ ꯁꯦꯀ꯭ꯌꯨꯔꯤꯇꯤ ꯐꯣꯔꯁꯅ 4.8mmꯒꯤ SBBL plastic ꯀꯥꯔꯇ꯭ꯔꯤꯖ ꯄꯦꯀꯦꯠ ꯃꯥꯄꯟꯒ ꯃꯈꯣꯡ ꯃꯔꯤ ꯄꯥꯟꯕ ꯒꯥꯔꯤ ꯑꯃꯒꯁꯨ ꯐꯥꯒꯠꯄ ꯉꯝꯈ꯭ꯔꯦ ꯍꯥꯏꯔꯤ꯫ ꯃꯅꯤꯄꯨꯔꯗ ꯃꯊꯧ ꯇꯧꯔꯤꯕ ꯄꯨꯂꯤꯁ ꯄꯔꯁꯅꯦꯜꯁꯤꯡꯗ ꯁꯦꯜꯒꯤ ꯇꯦꯡꯕꯥꯡ ꯐꯪꯍꯟꯕ ꯌꯥꯅꯕ ꯂꯧꯈꯠꯂꯛꯄ ꯈꯣꯡꯊꯥꯡ ꯑꯃꯗ ꯉꯔꯥꯡ ꯃꯅꯤꯄꯨꯔ ꯄꯨꯂꯤꯁ ꯑꯃꯗꯤ ꯁ꯭ꯇꯦꯠ ꯕꯦꯡꯛ ꯑꯣꯐ ꯏꯟꯗꯤꯌꯥ ꯑꯅꯤꯒꯤ ꯃꯔꯛꯇ ꯕꯦꯡꯛ ꯑꯁꯤꯗꯒꯤ ꯄꯨꯂꯤꯁ ꯁꯦꯂꯔꯤ ꯄꯦꯀꯦꯖ ꯑꯃꯒꯤ ꯌꯥꯎꯅ ꯆꯦꯔꯣꯜ ꯑꯃ ꯈꯨꯌꯦꯛ ꯄꯤꯅꯈ꯭ꯔꯦ꯫ ꯗꯥꯏꯔꯦꯛꯇꯔ ꯖꯦꯅꯔꯦꯜ ꯑꯣꯐ ꯄꯨꯂꯤꯁ ꯃꯅꯤꯄꯨꯔꯒꯤ ꯑꯣꯐꯤꯁꯇ ꯄꯥꯡꯊꯣꯛꯈꯤꯕ ꯌꯥꯅ ꯆꯦꯔꯣꯜꯒꯤ ꯈꯨꯠꯌꯦꯛ ꯄꯤꯅꯕ ꯑꯗꯨꯗ ꯃꯅꯤꯄꯨꯔ ꯄꯨꯂꯤꯁꯀꯤ ꯃꯥꯏꯀꯩꯗꯒꯤ ꯀꯣꯟꯁꯝ ꯖꯌꯟꯇ, inspector general of police administration ꯑꯃꯗꯤ SBIꯒꯤ ꯃꯥꯏꯀꯩꯗꯒꯤ ꯈꯣꯡꯃꯨꯛꯆꯝ ꯑꯣꯀꯦꯟꯗ꯭ꯔ ꯁꯤꯡ, regional manager, state bank of India, regional business office ꯑꯅꯤꯒꯤ ꯃꯔꯛꯇ ꯌꯥꯅ ꯆꯦꯔꯣꯜ ꯑꯗꯨ ꯇꯧꯅꯈꯤ꯫ ꯊꯧꯔꯝ ꯑꯗꯨꯗ ꯃꯅꯤꯄꯨꯔꯒꯤ DGP Rajiv ꯁꯤꯡ ꯌꯥꯎꯅ ꯑꯇꯣꯞꯄ ꯃꯅꯤꯄꯨꯔ ꯄꯨꯂꯤꯁ ꯑꯃꯗꯤ SBIꯒꯤ ꯑꯣꯐꯤꯁꯤꯌꯦꯜ ꯀꯌꯥꯅ ꯁꯔꯨꯛ ꯌꯥꯈꯤ꯫ ꯉꯔꯥꯡ ꯌꯥꯅ ꯆꯦꯔꯣꯜ ꯑꯃ ꯈꯨꯠꯌꯦꯛ ꯄꯤꯅꯈꯤꯕ ꯄꯨꯂꯤꯁ ꯁꯦꯂꯔꯤ ꯄꯦꯀꯦꯖ ꯑꯁꯤꯗ ꯄꯨꯂꯤꯁ ꯄꯔꯁꯅꯦꯜꯁꯤꯡꯅ ꯐꯪꯕ ꯌꯥꯕ ꯀꯥꯟꯅꯕꯁꯤꯡ, ꯃꯔꯨꯑꯣꯏꯅ ꯁ꯭ꯄꯦꯁꯤꯑꯦꯜ ꯁꯦꯂꯔꯤ ꯄꯦꯀꯦꯖ ꯂꯨꯄꯥ ꯀ꯭ꯔꯣꯔ 1 ꯐꯥꯎꯕ ꯐꯪꯕ ꯌꯥꯕ, ꯑꯦꯛꯁꯤꯗꯦꯟꯠ ꯑꯃꯗꯤ ꯗꯦꯊ ꯏꯟꯁꯨꯔꯦꯟꯁꯁꯤꯡ ꯑꯃꯗꯤ ꯂꯨꯄꯥ ꯂꯥꯈ 10 ꯐꯥꯎꯕ ꯐꯪꯕ ꯌꯥꯕ ꯑꯇꯣꯞꯄ ꯈꯨꯗꯣꯡꯆꯥꯕ ꯏꯟꯁꯨꯔꯦꯟꯁ ꯀꯌꯥ ꯑꯃꯁꯨ ꯌꯥꯎꯔꯤ꯫ ꯃꯣꯏꯔꯥꯡ ꯄꯨꯂꯤꯁ ꯁ꯭ꯇꯦꯁꯟꯒꯤ ꯃꯅꯨꯡ ꯆꯟꯕ ꯁꯦꯟꯗ꯭ꯔꯥ ꯂꯝꯕꯤꯗ ꯑꯦꯛꯁꯤꯗꯦꯟꯠ ꯊꯣꯛꯄꯗꯒꯤ ꯀꯥꯔ ꯑꯃ ꯂꯣꯛꯇꯥꯛ ꯄꯥꯠꯇ ꯊꯧꯗꯈꯤꯕꯒꯤ ꯊꯧꯗꯣꯛꯇ ꯃꯤꯑꯣꯏ ꯑꯅꯤ ꯂꯩꯈꯤꯗ꯭ꯔꯦ, ꯑꯅꯤ ꯑꯃꯅ ꯑꯁꯣꯛ ꯑꯄꯟ ꯅꯪꯈ꯭ꯔꯦ꯫ ꯂꯩꯈꯤꯗ꯭ꯔꯕꯁꯤꯡ ꯑꯗꯨꯗꯤ ꯑꯀꯣꯏꯖꯝ ꯄ꯭ꯔꯦꯝꯆꯥꯟ, ꯆꯍꯤ 26, ꯑꯄꯣꯛꯄ ꯄ꯭ꯔꯤꯌꯣ, ꯇ꯭ꯔꯣꯡꯂꯥꯎꯕꯤ ꯃꯈꯥ ꯂꯩꯀꯥꯏ ꯑꯃꯁꯨꯡ ꯏꯔꯦꯡꯕꯝ ꯅꯅꯥꯎ ꯑꯦꯂꯤꯌꯁ ꯕꯤꯁꯦꯁ꯭ꯋꯔ, ꯆꯍꯤ 22, ꯑꯄꯣꯛꯄ ꯂꯩꯈꯤꯗ꯭ꯔꯕ ꯏꯕꯣꯝꯆꯥ, ꯂꯩꯐꯝ ꯇ꯭ꯔꯣꯡꯂꯥꯎꯕꯤ ꯃꯈꯥ ꯂꯩꯀꯥꯏꯅꯤ꯫ ꯊꯧꯗꯣꯛ ꯑꯗꯨꯗ ꯁꯣꯛꯂꯕ ꯑꯅꯤ ꯑꯗꯨꯅ ꯀꯣꯟꯖꯦꯡꯕꯝ ꯕꯤꯄꯤꯟ, ꯆꯍꯤ 26, ꯑꯄꯣꯛꯄ ꯆꯟꯗ꯭ꯔ ꯁꯤꯡ, ꯇ꯭ꯔꯣꯡꯂꯥꯎꯕꯤ ꯃꯈꯥ ꯂꯩꯀꯥꯏ ꯑꯃꯁꯨꯡ ꯍꯦꯃꯥꯝ ꯍꯔꯤꯗꯥꯁ, ꯆꯍꯤ 24, ꯑꯄꯣꯛꯄ ꯈꯣꯝꯗꯣꯟ, ꯂꯩꯐꯝꯅ ꯃꯣꯏꯔꯥꯡ ꯑꯣꯛꯁꯣꯕꯨꯡ ꯃꯈꯥ ꯂꯩꯀꯥꯏꯅꯤ ꯍꯥꯏꯔꯤ꯫ ꯊꯧꯗꯣꯛ ꯑꯁꯤ ꯉꯔꯥꯡ ꯅꯨꯃꯤꯗꯥꯡ ꯄꯨꯡ 9:30 ꯔꯣꯝ ꯇꯥꯕꯗ ꯁꯦꯟꯗ꯭ꯔꯥ ꯂꯝꯕꯤꯗ ꯈꯣꯡꯖꯦꯜ ꯌꯥꯡꯅ ꯊꯧꯔꯛꯈꯤꯕ ꯃꯥꯔꯨꯇꯤ Swift car MN05A 8327 ꯂꯣꯛꯇꯥꯛ ꯄꯥꯠꯇ ꯊꯧꯗꯈꯤ꯫ ꯊꯧꯗꯣꯛ ꯑꯗꯨꯒꯤ ꯄꯥꯎ ꯍꯦꯛ ꯐꯪꯕꯒ ꯕꯤꯁꯅꯨꯄꯨꯔ ꯗꯤꯁꯇ꯭ꯔꯤꯛ ꯄꯨꯂꯤꯁ ꯑꯃꯗꯤ ꯗꯤꯁꯇ꯭ꯔꯤꯛ ꯄꯨꯂꯤꯁ ꯀꯃꯥꯟꯗꯣꯒꯤ ꯇꯤꯝ ꯑꯃ ꯃꯐꯝ ꯑꯗꯨꯗ ꯆꯪꯁꯤꯟꯗꯨꯅ ꯒꯥꯔꯤ ꯑꯗꯨꯗ ꯌꯥꯎꯔꯤꯕ ꯃꯤꯁꯤꯡ ꯑꯗꯨꯕꯨ ꯀꯟꯅꯕ ꯊꯕꯛ ꯆꯠꯊꯈꯤ꯫ ꯊꯧꯗꯣꯛ ꯑꯗꯨꯗ ꯀꯥꯔ ꯑꯗꯨꯒꯤ ꯗ꯭ꯔꯥꯏꯚꯔ ꯄ꯭ꯔꯦꯝꯆꯥꯟ ꯑꯃꯗꯤ ꯃꯃꯥꯡꯗ ꯇꯣꯡꯕ ꯃꯅꯥꯎ ꯑꯦꯂꯤꯌꯁ ꯕꯤꯁꯦꯁ꯭ꯋꯔ ꯃꯐꯝ ꯑꯗꯨꯃꯛꯇꯗ ꯂꯩꯈꯤꯗꯦ, ꯑꯗꯨꯒ ꯃꯅꯤꯡ ꯁꯤꯠꯇ ꯇꯣꯡꯕ ꯕꯤꯄꯤꯟ ꯑꯃꯁꯨꯡ ꯍꯔꯤꯗꯥꯁ ꯄꯨꯟꯅ ꯀꯟꯕ ꯉꯝꯍꯧꯈꯤ ꯍꯥꯏꯔꯤ꯫ ꯑꯁꯥꯝ ꯔꯥꯏꯐꯜꯁ ꯑꯃꯗꯤ ꯃꯤꯖꯣꯔꯥꯝ ꯄꯨꯂꯤꯁꯀꯤ ꯑꯄꯨꯟꯕ ꯇꯤꯝ ꯑꯃꯅ ꯆꯝꯐꯥꯏ ꯗꯤꯁꯇ꯭ꯔꯤꯛꯀꯤ ꯖꯣꯈꯥꯠꯋꯥꯔꯗꯒꯤ ꯂꯨꯄꯥ ꯂꯥꯈ 20ꯒꯤ ꯃꯌꯥ ꯑꯣꯏꯒꯗꯕ ꯀꯦꯐꯦꯟ ꯑꯦꯟꯍꯤꯗ꯭ꯔꯣꯁ IP kilogram 1075 ꯃꯤꯑꯣꯏ ꯑꯅꯤꯒ ꯀꯣꯟꯅꯅ ꯉꯔꯥꯡ ꯅꯨꯃꯤꯗꯥꯡ ꯄꯨꯡ 6 ꯂꯣꯝ ꯇꯥꯕꯗ ꯐꯥꯒꯠꯈ꯭ꯔꯦ ꯍꯥꯏꯔꯤ꯫ ꯐꯥꯒꯠꯈ꯭ꯔꯕ ꯀꯦꯐꯦꯟ ꯑꯦꯟꯍꯤꯗ꯭ꯔꯣꯁ IP ꯍꯥꯏꯔꯤꯕ ꯄꯣꯠꯂꯝ ꯑꯁꯤ ꯃꯦꯊꯥꯝꯐꯦꯇꯥꯃꯥꯏꯟ ꯇꯦꯕ꯭ꯂꯦꯠ ꯁꯥꯕꯗ ꯌꯥꯝꯅ ꯃꯔꯨ ꯑꯣꯏꯅ ꯆꯪꯗꯕ ꯌꯥꯗꯕ ꯃꯆꯥꯛ ꯑꯃꯅꯤ꯫ ꯍꯥꯏꯔꯤꯕ ꯄꯣꯠꯂꯝ ꯃꯆꯥꯛꯁꯤꯡ ꯑꯁꯤ ꯒꯥꯔꯤ ꯑꯃ ꯈꯥꯝꯗꯨꯅ ꯆꯦꯛ ꯇꯧꯔꯨꯕꯗ ꯇꯣꯉꯥꯟ ꯇꯣꯉꯥꯟꯕ ꯕꯦꯔꯦꯜ 43ꯗ ꯌꯥꯎꯔꯝꯕ ꯊꯦꯡꯅꯔꯛꯈꯤꯕꯅꯤ꯫ ꯍꯥꯏꯔꯤꯕ ꯄꯣꯠꯂꯝꯁꯤꯡ ꯑꯁꯤꯒ ꯀꯣꯟꯅꯅ ꯐꯥꯔꯕ ꯃꯤꯑꯣꯏ ꯑꯅꯤ ꯑꯗꯨꯗꯤ ꯖꯣꯈꯥꯠꯋꯥꯔꯗꯒꯤ ꯂꯥꯂꯧꯝꯀꯤꯃꯥ, ꯆꯍꯤ 34, ꯑꯃꯗꯤ ꯍꯧꯗꯩ ꯈꯣꯡꯋꯥꯂꯥ, ꯆꯍꯤ 32 ꯀꯧꯏ ꯍꯥꯏꯔꯤ꯫ ꯃꯈꯣꯏ ꯖꯣꯈ꯭ꯋꯥꯇ꯭ꯋꯥꯔ ꯄꯨꯂꯤꯁꯇ ꯈꯨꯠꯁꯤꯟꯅꯈ꯭ꯔꯦ ꯍꯥꯏꯔꯤ꯫ ꯏꯟꯗꯤꯌꯥꯒꯤ ꯃꯦꯘꯥꯂꯌꯥ ꯑꯃꯗꯤ ꯕꯪꯒ꯭ꯂꯥꯗꯦꯁ ꯑꯅꯤꯒꯤ ꯉꯝꯈꯩ ꯄꯔꯤꯡꯗ ꯕꯪꯒ꯭ꯂꯥꯗꯦꯁ ꯇꯝꯅ ꯂꯣꯅ ꯌꯥꯗꯕ ꯃꯑꯣꯡꯗ ꯂꯨꯄꯥ ꯂꯥꯈ 6 ꯂꯣꯝꯒꯤ ꯑꯣꯏꯒꯗꯕ ꯆꯅꯝ ꯑꯃꯗꯤ ꯁꯟꯁꯤꯡ ꯄꯨꯔꯝꯕꯗꯒꯤ ꯐꯥꯒꯠꯍꯧꯕ ꯉꯝꯈ꯭ꯔꯦ꯫ ꯉꯔꯥꯡ ꯃꯦꯘꯥꯂꯌꯥꯒꯤ ꯏꯁ ꯈꯥꯁꯤ ꯍꯤꯜꯁꯇ 173ꯁꯨꯕ ꯕꯦꯇꯥꯂꯤꯌꯟ BSFꯀꯤ ꯀꯥꯡꯕꯨ ꯑꯃꯅ ꯒꯥꯔꯤ ꯑꯃꯗ ꯁꯟ ꯃꯔꯤ ꯍꯥꯞꯇꯨꯅ ꯕꯪꯒ꯭ꯂꯥꯗꯦꯁ ꯂꯣꯝꯗ ꯄꯨꯈꯤꯅꯕ ꯍꯣꯠꯅꯔꯝꯕ ꯏꯟꯗꯤꯌꯥ ꯃꯆꯥ ꯑꯃ ꯁꯟꯁꯤꯡ ꯑꯗꯨꯒ ꯀꯣꯟꯅꯅ ꯐꯥꯒꯠꯈꯤ꯫ ꯐꯥꯒꯠꯂꯕ ꯃꯤꯑꯣꯏ ꯑꯗꯨ ꯗꯪꯒꯥꯔ ꯄꯨꯂꯤꯁ ꯑꯥꯎꯠꯄꯣꯁꯇ ꯈꯨꯠꯁꯤꯟꯅꯈ꯭ꯔꯦ꯫ ꯑꯇꯣꯞꯄ ꯊꯧꯗꯣꯛ ꯑꯃꯗꯅ 110ꯁꯨꯕ ꯕꯦꯇꯥꯂꯤꯌꯟ BSFꯅ ꯏꯁ ꯈꯥꯁꯤ ꯍꯤꯜꯁꯀꯤ ꯉꯝꯈꯩ ꯃꯌꯥꯗ ꯕꯣꯂꯦꯔꯣ ꯒꯥꯔꯤ ꯑꯃ ꯈꯥꯝꯗꯨꯅ ꯆꯦꯛ ꯇꯧꯕꯗ ꯃꯔꯝ ꯆꯥꯕ ꯆꯦ ꯆꯥꯡ ꯌꯥꯎꯗꯅ ꯂꯨꯄꯥ ꯂꯥꯈ ꯀꯌꯥꯒꯤ ꯑꯣꯏꯒꯗꯕ ꯆꯅꯝꯁꯤꯡ ꯕꯪꯒ꯭ꯂꯥꯗꯦꯁ ꯂꯣꯝꯗ ꯄꯨꯊꯣꯛꯈꯤꯅꯕ ꯍꯣꯠꯅꯔꯝꯕꯗꯒꯤ ꯐꯥꯍꯧꯔꯦ꯫ ꯆꯅꯝꯁꯤꯡ ꯑꯗꯨꯒ ꯄꯨꯔꯛꯂꯤꯕ ꯃꯤꯑꯣꯏ ꯑꯗꯨꯒ ꯄꯨꯟꯅ ꯃꯔꯤ ꯂꯩꯅꯕ ꯀꯁꯇꯝꯁꯀꯤ ꯑꯣꯐꯤꯁꯤꯌꯦꯜꯁꯤꯡꯗ ꯈꯨꯠꯁꯤꯟꯅꯈ꯭ꯔꯦ ꯍꯥꯏꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯆꯦꯌꯔ ꯂꯧꯗꯨꯅ ꯉꯔꯥꯡ ꯄꯥꯡꯊꯣꯛꯈꯤꯕ ꯌꯨꯅꯤꯌꯟ ꯀꯦꯕꯤꯅꯦꯠ ꯃꯤꯐꯝꯅ IN space, ꯍꯥꯏꯕꯗꯤ ꯏꯟꯗꯤꯌꯥ ꯁ꯭ꯄꯦꯁꯀꯤ ꯃꯈꯥꯗ ꯁ꯭ꯄꯦꯁꯀꯤ ꯁꯦꯛꯇꯔꯗ ꯑꯍꯦꯟꯕ ꯃꯤꯠꯌꯦꯡ ꯊꯝꯕ ꯉꯝꯅꯕ ꯂꯨꯄꯥ ꯀ꯭ꯔꯣꯔ 1000ꯒꯤ ꯚꯦꯟꯆꯔ ꯀꯦꯄꯤꯇꯦꯜ ꯐꯟꯗ ꯁꯦꯝꯕꯗ ꯑꯌꯥꯕ ꯄꯤꯈ꯭ꯔꯦ꯫ ꯍꯥꯏꯔꯤꯕ ꯚꯦꯟꯆꯔ ꯀꯦꯄꯤꯇꯦꯜꯒꯤ ꯁꯦꯟꯐꯝ ꯑꯁꯤ ꯆꯍꯤ 5ꯒꯤ ꯑꯣꯏꯅ ꯍꯥꯟꯅ ꯄꯤꯒꯅꯤ꯫ ꯆꯍꯤ ꯑꯃꯒꯤ ꯑꯣꯏꯅ ꯌꯥꯝꯂꯕꯗ ꯂꯨꯄꯥ ꯀ꯭ꯔꯣꯔ 150ꯗꯒꯤꯅ ꯂꯨꯄꯥ ꯀ꯭ꯔꯣꯔ 250 ꯐꯥꯎꯕ ꯀꯥꯏꯊꯣꯛꯀꯅꯤ꯫ ꯚꯦꯟꯆꯔ ꯀꯦꯄꯤꯇꯦꯜ ꯐꯟꯗ ꯑꯁꯤꯒꯤ ꯃꯇꯨꯡ ꯏꯟꯅ ꯏꯪ ꯀꯨꯝꯖꯥ 2025-26ꯀꯤ ꯑꯣꯏꯅ ꯂꯨꯄꯥ ꯀ꯭ꯔꯣꯔ 150 ꯄꯤꯒꯅꯤ꯫ ꯀꯨꯝꯖꯥ 2026-27, 27-28 ꯑꯃꯗꯤ ꯀꯨꯝꯖꯥ 2028-29ꯒꯤ ꯑꯣꯏꯅ ꯂꯨꯄꯥ ꯀ꯭ꯔꯣꯔ 250, 250 ꯑꯃꯗꯤ ꯑꯔꯣꯏꯕ ꯃꯉꯥꯁꯨꯕ ꯆꯍꯤ, ꯍꯥꯏꯕꯗꯤ ꯀꯨꯝꯖꯥ 2029-30ꯗꯅ ꯂꯨꯄꯥ ꯀ꯭ꯔꯣꯔ 100 ꯄꯤꯊꯒꯅꯤ ꯍꯥꯏꯔꯤ꯫ ꯗꯦꯜꯂꯤꯅ ꯌꯨꯝꯕꯨ ꯑꯣꯏꯔꯒ ꯊꯥ ꯑꯁꯤꯒꯤ 26ꯇ ꯍꯧꯗꯨꯅ ꯅꯕꯦꯝꯕꯔ 6 ꯐꯥꯎꯕ ꯄꯥꯡꯊꯣꯛꯀꯗꯧꯔꯤꯕ ꯖꯋꯥꯍꯔꯂꯥꯜ ꯅꯦꯍꯔꯨ ꯅꯦꯁꯅꯦꯜ ꯍꯣꯀꯤ ꯇꯨꯔꯅꯥꯃꯦꯟꯠꯇ ꯃꯅꯤꯄꯨꯔꯒꯤ ꯃꯍꯨꯠ ꯁꯤꯟꯗꯨꯅ ꯁꯔꯨꯛ ꯌꯥꯅꯕ ꯂꯪꯃꯩꯗꯣꯟꯒꯤ ꯏꯔꯝꯗꯝ ꯃꯍꯩꯀꯣꯜ ꯁ꯭ꯀꯨꯜꯒꯤ ꯇꯤꯝ ꯉꯁꯤ ꯗꯦꯜꯂꯤꯒꯤꯗꯃꯛ ꯏꯝꯐꯥꯜ ꯊꯥꯗꯣꯛꯈ꯭ꯔꯦ꯫ ꯇꯤꯝ ꯑꯁꯤꯗ ꯁꯥꯟꯅꯔꯣꯏ 16 ꯑꯃꯗꯤ ꯑꯣꯐꯤꯁꯤꯌꯦꯜ ꯑꯅꯤ ꯌꯥꯎꯔꯤ꯫ ꯑꯣꯐꯤꯁꯤꯌꯦꯜꯁꯤꯡ ꯑꯗꯨꯗꯤ ꯇꯤꯝ ꯃꯦꯅꯦꯖꯔꯗ A ꯁꯟꯙ꯭ꯌꯥ ꯔꯥꯅꯤ ꯑꯃꯗꯤ ꯇꯤꯝ ꯀꯣꯆꯇ P ꯏꯅꯥꯎꯆꯥꯅꯤ꯫ ꯇꯤꯝ ꯑꯁꯤꯅ ꯏꯝꯐꯥꯜ ꯏꯟꯇꯔꯅꯦꯁꯅꯦꯜ ꯑꯦꯌꯔꯄꯣꯔꯠꯇꯒꯤ ꯗꯦꯜꯍꯤ ꯈꯣꯡꯁꯥꯜꯂꯝꯗꯥꯏꯗ DYASO ꯀꯛꯆꯤꯡꯅ ꯌꯥꯏꯐ ꯄꯥꯎꯖꯦꯜ ꯄꯤꯗꯨꯅ ꯂꯝꯊꯥꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯅꯤꯄꯨꯔꯒꯤ ꯏꯔꯥꯡꯅ ꯃꯔꯝ ꯑꯣꯏꯗꯨꯅ ꯂꯥꯟꯖꯦꯟꯅꯔꯨꯔꯒ ꯏꯃꯨꯡ 120ꯒꯤ ꯃꯤꯑꯣꯏ 460 ꯉꯔꯥꯡꯗꯒꯤ ꯍꯧꯅ ꯃꯅꯤꯄꯨꯔ ꯂꯩꯉꯥꯛꯅ ꯁꯦꯝꯒꯠꯄ ꯂꯥꯡꯒꯣꯜ ꯒꯦꯝ ꯚꯤꯂꯦꯖꯇ ꯂꯩꯕ ꯍꯥꯎꯁꯤꯡ ꯀꯝꯄ꯭ꯂꯦꯛꯁꯇ ꯍꯣꯡꯖꯤꯟꯅꯕ ꯍꯧꯈ꯭ꯔꯦ꯫ ꯁꯦꯀ꯭ꯌꯨꯔꯤꯇꯤ ꯐꯣꯔꯁꯅ ꯆꯤꯡ ꯑꯃꯗꯤ ꯇꯝꯒꯤ ꯃꯐꯝ ꯀꯌꯥꯗ ꯊꯤꯕ ꯍꯨꯝꯕꯒꯤ ꯊꯕꯛ ꯆꯠꯊꯕꯗ ꯌꯥꯝꯂꯕ ꯈꯨꯠꯁꯨ ꯈꯨꯠꯂꯥꯏ ꯀꯌꯥ ꯐꯥꯒꯠꯄ ꯉꯝꯈ꯭ꯔꯦ꯫ ꯑꯃꯗꯤ ꯃꯣꯏꯔꯥꯡ ꯄꯨꯂꯤꯁ ꯁ꯭ꯇꯦꯁꯟꯒꯤ ꯃꯅꯨꯡ ꯆꯟꯕ ꯁꯦꯟꯗ꯭ꯔꯥ ꯂꯝꯕꯤꯗ ꯑꯦꯛꯁꯤꯗꯦꯟꯠ ꯊꯣꯛꯄꯗꯒꯤ ꯀꯥꯔ ꯑꯃ ꯂꯣꯛꯇꯥꯛ ꯄꯥꯠꯇ ꯊꯧꯗꯈꯤꯕꯒꯤ ꯊꯧꯗꯣꯛꯇ ꯃꯤꯑꯣꯏ ꯑꯅꯤ ꯂꯩꯈꯤꯗ꯭ꯔꯦ, ꯑꯅꯤ ꯑꯃꯅ ꯑꯁꯣꯛ ꯑꯄꯟ ꯅꯪꯈ꯭ꯔꯦ꯫ ꯄꯨꯡꯖꯥ ꯑꯁꯤ ꯐꯥꯎꯕꯒꯤ ꯑꯣꯏꯅ ISCOMꯅ ꯁꯟꯗꯣꯛꯆꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯀꯥꯏꯅꯅꯕ ꯌꯥꯊꯪ ꯅꯤꯖꯔꯤ꯫